ꯉꯁꯤꯒꯤ ꯃꯊꯦꯜꯁꯦ ꯃꯍꯤ ꯉꯥꯛꯇꯅꯤ꯫ ꯁꯤꯅ ꯉꯁꯥꯏꯒꯤ ꯑꯩꯈꯣꯏꯒꯤ ꯑꯟꯃꯔꯨ ꯍꯥꯏꯕ ꯃꯅꯥꯗꯨꯒ ꯌꯦꯟꯒ ꯁꯤꯡꯖꯨ, ꯄꯣꯡ ꯍꯋꯥꯏ ꯁꯤꯡꯖꯨ꯫ ꯁꯤꯗꯅꯅꯦ, ꯁꯤꯅ ꯁꯥꯝꯕ꯫ ꯆꯥꯝꯕꯗꯣ ꯁꯤ ꯂꯩꯔꯦ꯫ ꯉꯁꯥꯏ ꯁꯧꯒ꯭ꯔꯤ ꯁꯤ ꯂꯩꯔꯦ꯫ ꯑꯗꯨꯒ ꯗꯁꯀꯨꯁꯇꯣ, ꯁ꯭ꯀꯣꯁꯇꯣ ꯆꯝꯐꯨꯠ, ꯑꯗꯨꯒ ꯉꯥꯅꯨ ꯊꯣꯡꯕ ꯁꯤ ꯂꯩꯔꯦ꯫ ꯁꯤ ꯂꯩꯔꯦ ꯁꯤꯅ꯫ ꯅꯩꯊꯔꯗꯕꯅꯤ ꯁꯤꯗꯤ꯫ ꯉꯁꯥꯏ ꯌꯦꯟ ꯃꯦꯠꯄꯗꯣ꯫ ꯑꯗꯨꯒ ꯁꯤꯅ ꯁꯤꯡꯖꯨ꯫ ꯄꯣꯡ ꯍꯋꯥꯏ ꯃꯦꯠꯄ꯫ ꯍꯥꯎꯔꯦ꯫ ꯃꯍꯥꯎ ꯀꯃꯥꯏꯅ ꯇꯧꯕ꯭ꯔꯥꯅ? ꯃꯍꯥꯎꯗꯣ, ꯃꯥꯏꯗꯣ ꯇꯦꯁ ꯇꯧꯋꯣ꯫ ꯈꯃꯪ ꯈꯃꯪꯂꯤ, ꯌꯪꯗ ꯌꯪꯗꯅ꯫ ꯑꯌꯥꯋꯦ꯫ ꯑꯉꯥꯡ ꯐꯨꯜ ꯑꯉꯧꯕꯗꯣ ꯇꯧꯔꯒ ꯂꯩꯖꯔꯕ꯫ ꯃꯌꯥꯝ, ꯉꯁꯤꯗꯤ ꯄꯤꯛꯅꯤꯛ ꯃꯆꯥ ꯑꯃꯈꯛ ꯆꯠꯂꯦ꯫ ꯂꯩꯔꯤꯕ ꯖꯒꯥꯁꯤꯅ ꯏꯉꯥꯡꯂꯣꯛ, ꯍꯩꯔꯣꯛꯇꯒꯤ ꯃꯅꯨꯡ ꯆꯪꯉꯒ, ꯁꯤꯗꯒꯤ ꯑꯗꯨꯝ ꯄꯔꯦꯡꯇꯣꯡ, ꯀꯣꯅꯥꯏꯇꯣꯡ, ꯑꯗꯩꯗꯤ ꯃꯔꯤꯡꯈꯨꯟ ꯃꯌꯥꯝ ꯂꯩꯈ꯭ꯔꯦꯀꯣ꯫ ꯁꯤ ꯂꯟꯖꯤꯡ ꯈꯣꯏꯄꯨ ꯁꯦꯟꯇꯔꯒ ꯂꯩꯈ꯭ꯔꯦ꯫ ꯑꯗꯨꯒꯤ ꯇꯨꯔꯦꯟ, ꯁꯤꯗ ꯆꯦꯜꯂꯤꯁꯤ ꯇꯨꯔꯦꯟ ꯑꯣꯏꯗꯣꯏꯅꯤ꯫ ꯇꯨꯔꯦꯟꯒꯤ ꯍꯦꯛ ꯅꯥꯀꯟꯗ ꯍꯥꯏꯇꯥꯔꯦꯀꯣ, ꯔꯤꯚꯔ ꯁꯥꯏꯠ꯫ ꯄ꯭ꯔꯣꯒ꯭ꯔꯥꯝꯁꯦ ꯑꯩ ꯅꯨꯄꯤꯒꯤ ꯐꯦꯃꯤꯂꯤ, ꯍꯥꯏꯕꯗꯤ ꯃꯣꯏ ꯃꯆꯤꯟ ꯃꯅꯥꯎ, ꯃꯣꯏꯒꯤ ꯃꯄꯥ ꯃꯄꯥ ꯄꯣꯛꯃꯤꯟꯅꯕ ꯃꯆꯤꯟ ꯃꯅꯥꯎꯁꯤꯡꯒꯤ ꯃꯆꯥ, ꯅꯤꯉꯣꯜꯁꯤꯡꯒꯤ ꯃꯋꯥꯁꯤꯡꯒ ꯂꯣꯏꯅ ꯄꯨꯜꯂꯒ ꯉꯁꯤꯁꯦ ꯁꯤꯗ ꯄꯤꯛꯅꯤꯛ ꯃꯆꯥ ꯑꯃ ꯆꯠꯄꯅꯦ꯫ ꯑꯗꯣ ꯂꯩꯔꯦ, ꯂꯣꯏꯅ ꯁꯨꯔꯦ꯫ ꯃꯩꯇꯩꯗ ꯄꯥꯟꯕ, ꯁꯤ ꯍꯩꯔꯣꯛꯇ ꯄꯥꯟꯕꯁꯨ ꯌꯥꯎꯔꯦꯀꯣ, ꯑꯗꯨꯒ ꯇꯥꯡꯈꯨꯜꯅ ꯂꯧꯕꯁꯨ ꯌꯥꯎꯔꯦ, ꯑꯩꯈꯣꯏ ꯃꯔꯤꯡꯗ ꯄꯥꯟꯕ, ꯃꯣꯏ ꯈꯨꯟꯖꯥꯗ ꯄꯥꯟꯕꯁꯨ ꯌꯥꯎꯔꯦ꯫ ꯑꯗꯨꯒꯤ ꯁꯨꯝ ꯆꯍꯤ ꯑꯃꯗ ꯑꯁꯨꯃꯥꯏꯅ ꯍꯦꯛ ꯄꯨꯜꯂꯦ ꯍꯥꯏꯕ, ꯑꯩꯗꯤ ꯀꯨꯝꯁꯤꯒꯤꯁꯤꯅ ꯑꯍꯥꯟꯕꯗꯤ ꯑꯣꯏꯗꯣꯏꯅꯦ꯫ ꯑꯗꯨꯝ ꯅꯦꯛꯁꯇ ꯖꯅꯋꯥꯔꯤ, ꯐꯦꯕ꯭ꯔꯨꯋꯥꯔꯤ ꯑꯗꯨꯋꯥꯏꯗ ꯍꯣꯡꯒꯗꯕ ꯏꯆꯦ ꯑꯃꯁꯨ ꯌꯥꯎꯔꯤ꯫ ꯑꯗꯨꯒꯤꯁꯨ ꯃꯌꯥꯝ ꯄꯨꯟꯅ ꯆꯥꯛ ꯆꯔꯥ ꯑꯃ ꯆꯥꯃꯤꯟꯅꯕꯒꯤ ꯃꯊꯦꯜꯗꯣ ꯀꯩꯀꯩ ꯇꯧꯒꯦꯗꯨꯁꯨ ꯌꯦꯡꯍꯜꯂꯛꯀꯦꯀꯣ꯫ ꯃꯈꯥꯗ ꯀꯨꯝꯃꯨꯔꯁꯦ, ꯑꯗꯨꯒ ꯆꯥꯛ ꯌꯦꯟꯁꯥꯡ ꯀꯩꯀꯥ ꯊꯣꯡꯕ ꯍꯧꯔꯦ, ꯑꯗꯨꯁꯨ ꯑꯗꯨꯝ ꯌꯦꯡꯃꯤꯟꯅꯔꯁꯦ꯫ ꯍꯦꯔꯥ, ꯀꯂꯦꯖꯥꯁꯤꯡꯗꯨꯗ ꯂꯧꯊꯣꯛꯑꯒ ꯁꯣꯝ ꯇꯧꯕ ꯌꯥꯏ꯫ ꯌꯦꯟꯗꯣ ꯍꯥꯟꯅ꯫ ꯑꯗꯨꯅꯦꯕ ꯌꯦꯟꯗꯣ ꯍꯥꯟꯅ ꯐꯨꯠꯇꯣꯛꯀꯦ꯫ ꯆꯥꯔꯣꯏ ꯍꯥꯏꯅ ꯍꯥꯏꯕꯗꯣ ꯑꯔꯤꯕ ꯊꯤꯕ꯫ ꯀꯪꯂꯥꯗꯤ ꯆꯍꯤ ꯂꯣꯏ ꯅꯣꯝꯉꯤꯗ ꯌꯥꯗ꯭ꯔꯦ ꯌꯥꯝ ꯁꯥꯏꯕ꯫ ꯍꯥꯟꯅ ꯁꯥꯏꯕ ꯃꯌꯥꯝꯗꯣ ꯄꯤꯊꯣꯔꯛꯄꯅꯤꯅꯦ꯫ ꯃꯇꯝ ꯃꯔꯤꯉꯩꯗ ꯒꯗ ꯒꯗ ꯒꯗ꯫ ꯉꯥꯅꯨ ꯁꯦꯝꯕ ꯈꯣꯠꯄꯁꯤꯗꯤ ꯀꯩꯅꯣ ꯇꯧꯕ ꯁꯤꯅ ꯌꯦꯟ ꯁꯤꯡꯖꯨꯒꯤ ꯐꯨꯠꯄꯅꯤ꯫ ꯈꯔ ꯃꯅꯥ ꯑꯃꯒ ꯐꯨꯠꯂꯛꯇꯣꯏꯅꯤ ꯁꯤꯅ꯫ ꯑꯗꯨꯗꯤ ꯌꯥꯎꯗ꯭ꯔꯦ ꯁꯤꯗꯤ꯫ ꯃꯩ ꯇꯨꯝꯕꯧꯗꯤ ꯑꯔꯤꯕ ꯑꯣꯏꯔ ꯃꯥꯜꯂꯦ꯫ ꯀꯨꯛꯇꯤ ꯃꯩ ꯇꯥꯔꯦ ꯉꯁꯤꯗꯤ꯫ ꯑꯦꯛꯁꯇ꯭ꯔꯥ ꯂꯥꯔꯖꯀꯤ ꯉꯥꯛꯇꯅꯤ꯫ ꯈꯔ ꯇꯧꯔꯛꯀꯅꯤ꯫ ꯐꯥꯗꯣꯛꯅꯤꯅ꯫ ꯃꯔꯨ ꯃꯥꯡꯈ꯭ꯔꯕꯣ? ꯃꯔꯨ ꯃꯥꯔꯤꯌꯦ꯫ ꯑꯩꯈꯣꯏ ꯏꯃꯨꯡꯁꯤꯁꯨ ꯀꯣꯏ ꯍꯩꯇꯕ ꯉꯥꯛꯇꯅꯦ꯫ ꯂꯥꯂꯣꯟꯗ꯭ꯔꯦ ꯌꯨꯝꯗ ꯂꯩꯔꯒ ꯌꯨꯝꯒꯤ ꯊꯕꯛ ꯏꯪꯈꯥꯡꯒꯤꯗꯪ ꯍꯣꯠꯅꯗꯣꯏꯔꯥ ꯈꯜꯂꯤ꯫ ꯇꯨꯝꯈꯤꯕꯗꯤ ꯍꯧꯒꯠꯇꯕꯁꯤꯅ, ꯇꯨꯝꯈꯤꯕꯗꯤ ꯍꯧꯒꯠꯇꯕꯁꯤꯅ꯫ ꯍꯦꯛ ꯍꯧꯕ ꯁ꯭ꯇꯥꯔꯇꯤꯡꯒꯤꯁꯤꯗꯤ ꯑꯩꯈꯣꯏꯒꯤ ꯃꯔꯣꯏ ꯃꯔꯥꯡ ꯁꯦꯝꯕꯁꯤꯡꯅ ꯑꯩꯈꯣꯏ ꯏꯆꯦꯁꯤꯡ ꯈꯣꯏꯅ ꯁꯦꯝꯃꯦ, ꯑꯗꯨꯒ ꯏꯆꯟꯅꯨꯄꯤ, ꯏꯅꯥꯎꯅꯨꯄꯤ ꯃꯌꯥꯝ ꯌꯥꯎꯔꯤ, ꯑꯗꯨ ꯃꯣꯏ ꯃꯌꯥꯝꯅ ꯁꯦꯝꯃꯦ꯫ ꯑꯗꯨꯒ ꯊꯣꯡꯕ ꯊꯥꯛꯄꯅ ꯑꯩꯈꯣꯏꯒꯤ ꯏꯌꯥꯝꯕ ꯗꯥꯏꯔꯥꯝꯅ ꯌꯥꯝ ꯅꯥꯟꯅ ꯊꯣꯡꯕꯤꯔꯦ꯫ ꯁꯨꯃꯥꯏꯅ ꯑꯗꯨꯝ ꯍꯧꯖꯔꯦ꯫ ꯀꯥꯁꯨꯠꯂꯛ ꯋꯥꯠ ꯃꯈꯩ ꯇꯧꯅꯨꯁꯦ, ꯍꯥꯎ ꯂꯩꯇꯦ꯫ ꯌꯥꯏ ꯉꯥꯡꯕ ꯀꯥꯏ, ꯄꯥꯎꯗꯔꯒ ꯂꯩꯌꯦ꯫ ꯂꯣꯔꯥ꯫ ꯁꯥꯕꯤꯕ ꯑꯩꯅ ꯏꯇꯩꯃꯥ ꯍꯥꯏꯖꯟꯅꯔ ꯇꯪꯈꯥꯏ ꯆꯞ ꯆꯤꯡꯁꯤꯟꯕའꯤ ꯋꯥꯈꯜ ꯑꯃ ꯂꯥꯛꯑꯦ꯫ ꯃꯥꯡꯖꯔꯅꯨ ꯁꯤ꯫ ꯑꯗꯨ ꯂꯣꯏꯔꯒꯔ ꯁꯣꯝꯗ ꯐꯝꯃꯤꯗꯨꯕꯣ? ꯌꯥꯔꯦ, ꯁꯥꯕꯤꯗ ꯇꯥꯡ ꯇꯥꯡ ꯍꯥꯟꯕ꯭ꯔꯕ? ꯇꯧꯒꯦ꯫ ꯑꯗꯨꯗꯤ ꯅꯨꯄꯥꯒꯤ ꯁꯣꯕꯁꯦ ꯃꯊꯪꯅ ꯉꯥꯄ꯭ꯔꯨꯝꯗꯣ ꯀꯛꯇꯒ ꯁꯥꯡꯅ ꯁꯥꯡꯅ ꯃꯨꯛꯕꯥꯡ ꯇꯧꯁꯤ꯫ ꯅꯠꯇꯦ, ꯎꯄꯥꯏ ꯂꯩꯇꯦ꯫ ꯁꯥꯝꯕꯒꯤ ꯃꯊꯦꯜ ꯑꯃ ꯍꯥꯞꯀꯗꯧꯔꯤ꯫ ꯍꯥ? ꯁꯥꯝꯕꯁꯦ ꯃꯇꯦꯛ ꯑꯃꯈꯛꯇꯪ ꯉꯥꯏꯔꯦ꯫ ꯁꯤꯒꯤ ꯃꯊꯦꯜ ꯑꯃ ꯍꯥꯞꯀꯗꯧꯔꯤ꯫ ꯃꯩꯗ ꯂꯧꯁꯤꯜꯂꯒꯦ꯫ ꯑꯗꯨ ꯍꯣꯔꯦꯟ ꯇꯞꯅ ꯂꯧꯁꯤꯗ꯫ ꯇꯞꯅ? Okay, okay. 10ꯃꯔꯤꯛꯇ ꯁꯨꯔꯝꯃꯗꯤ ꯑꯩꯈꯣꯏꯗ ꯌꯥꯎꯔꯤꯕ ꯂꯥꯏꯅꯥꯁꯤꯁꯨ ꯀꯣꯛꯈꯤꯗꯣꯏꯅꯤ꯫ ꯑꯩꯒꯥꯁꯦ ꯉꯁꯤꯗꯤ ꯁꯤꯅ ꯖꯁ ꯀꯨꯁ ꯐꯨꯠꯄꯒꯤ ꯑꯩꯒꯥ ꯑꯣꯏꯗꯣꯏꯅꯦ꯫ ꯑꯥꯗꯤ ꯂꯥꯛꯏꯅꯦ ꯎꯈ꯭ꯔꯨꯜꯗꯒꯤ꯫ ꯍꯥꯏꯗꯁꯦ ꯚꯥꯔꯥ ꯌꯥꯎꯅ 2500ꯗꯨꯗ ꯑꯩ ꯂꯧꯕ ꯉꯝꯃꯣꯏ, 3000 ꯁꯨꯗ꯭ꯔꯗꯤ꯫ ꯆꯝꯐꯨꯠ ꯐꯨꯠꯄꯩ ꯊꯑꯣꯏꯅ ꯃꯁꯥ ꯐꯕ ꯃꯤ ꯈꯜꯂꯒ ꯂꯧꯔꯦ꯫ ꯗꯥꯎ ꯌꯥꯕ ꯀꯥꯡꯕꯨꯅꯦꯕ꯫ ꯅꯝꯁꯤꯜꯂꯛꯑꯣ, ꯌꯥꯔꯗꯤ ꯀꯦꯃꯦꯔꯥꯗꯣ ꯅꯝꯁꯤꯜꯂꯛꯑꯣ, ꯏꯁꯥ ꯌꯥꯎꯔꯒ꯫ ꯀꯔꯝꯍꯥꯏꯅ ꯇꯧꯅꯤ ꯁꯤꯗꯤ? ꯀꯩꯅꯣ? ꯍꯥꯏꯔꯕꯣ? ꯀꯩ ꯇꯥꯈ꯭ꯔꯒꯦ? ꯂꯩꯔꯪ ꯅꯤꯡꯈꯥꯏꯔꯕ? ꯑꯣ꯫ ꯉꯁꯥꯏ ꯌꯦꯟ ꯐꯨꯠꯄꯒꯤ ꯃꯍꯤꯗꯨꯅ ꯁꯧꯒ꯭ꯔꯤ ꯊꯣꯡꯗꯣꯏꯅꯤ꯫ ꯃꯊꯦꯜꯁꯦ ꯁꯤꯗ ꯑꯃ ꯂꯩꯔꯦ꯫ ꯁꯣꯝꯗꯅ ꯌꯦꯟ ꯁꯤꯡꯖꯨꯒꯤ ꯌꯦꯟ ꯀꯟꯅ ꯁꯦꯠꯄ ꯍꯧꯔꯦꯀꯣ꯫ ꯉꯁꯥꯏ ꯃꯅꯥ ꯑꯃꯗꯨꯒ ꯑꯗꯨꯝ ꯃꯦꯠꯇꯣꯏꯅꯦ꯫ ꯐꯦꯃꯤꯂꯤ ꯉꯥꯛꯇꯅꯦ꯫ ꯁꯣꯝꯅ ꯑꯩꯒꯤ ꯏꯅꯥꯎꯅꯨꯄꯤ, ꯃꯥꯗꯤ ꯋꯥꯠꯂꯤꯗ ꯌꯨꯝ ꯄꯥꯟꯒꯗꯕ꯫ ꯅꯠꯇꯦ, ꯑꯗꯨ ꯅꯝꯕ ꯅꯠꯇꯦ꯫ ꯑꯗꯨ ꯑꯩꯈꯣꯏ ꯏꯆꯦꯅ ꯅꯦꯛꯁ ꯌꯔꯗ ꯍꯣꯡꯗꯣꯏꯅꯦ꯫ ꯑꯗꯨꯒ ꯁꯣꯝꯗ ꯃꯃꯥ ꯑꯃ ꯂꯩꯔꯦ, ꯑꯆꯧꯕ ꯑꯃ꯫ ꯃꯌꯥꯝ ꯑꯃ ꯁꯤ ꯃꯆꯤꯟ ꯃꯅꯥꯎ ꯉꯥꯛꯇꯅꯤꯀꯣ ꯁꯦ꯫ ꯈ꯭ꯋꯥꯏꯗꯒꯤ ꯑꯍꯟꯁꯦ ꯀꯔꯝꯕꯅꯣ? ꯆꯦ ꯈ꯭ꯋꯥꯏ, ꯍꯧꯒꯠꯂꯣ ꯍꯥꯏꯌꯣ꯫ ꯈꯨꯠ ꯊꯥꯡꯒꯠꯂꯣ ꯍꯥꯏꯌꯣ꯫ ꯈ꯭ꯋꯥꯏꯗꯒꯤ ꯑꯍꯟ, ꯅꯤꯉꯣꯜ ꯑꯍꯟ ꯁꯣꯝꯗ ꯂꯩꯔꯦ꯫ ꯅꯤꯉꯣꯜ ꯑꯍꯟ ꯂꯩꯔꯦꯀꯣ꯫ ꯑꯗꯨꯒ ꯑꯅꯤꯁꯨꯕꯤ ꯁꯣꯝꯗ ꯂꯩꯔꯦ꯫ ꯑꯍꯨꯝꯁꯨꯕꯅ ꯁꯣꯝꯗ ꯂꯩꯔꯦ꯫ ꯀꯗꯥꯏ ꯂꯩꯔꯦ? ꯑꯣ, ꯑꯣ꯫ ꯑꯍꯨꯝꯁꯨꯕꯤ ꯑꯝꯇ ꯑꯣꯟꯊꯣꯛꯄꯤꯔꯣ ꯁꯣꯝꯗ꯫ ꯅꯪꯅꯦ ꯑꯍꯨꯝꯁꯨꯕꯤ꯫ ꯑꯣ꯫ ꯃꯔꯤꯁꯨꯕ꯫ ꯑꯩꯅ ꯃꯔꯤꯁꯨꯕꯅꯦ꯫ ꯃꯔꯤꯁꯨꯕ, ꯃꯉꯥꯁꯨꯕ꯫ ꯑꯗꯨꯒ ꯃꯥꯅ, ꯏꯆꯦꯅ ꯇꯔꯨꯛꯁꯨꯕ꯫ ꯃꯥꯅ ꯇꯔꯦꯠꯁꯨꯕ꯫ ꯆꯨꯝꯃꯤꯀꯣ? ꯑꯗꯨ ꯃꯊꯪ ꯃꯊꯪ ꯂꯩꯈ꯭ꯔꯦ, ꯂꯩꯁꯥꯕꯤ ꯐꯅꯌꯥꯝ ꯑꯥꯎꯠꯁꯥꯏꯗꯇ ꯂꯩꯈꯤꯕꯁꯨ ꯂꯩꯈ꯭ꯔꯦ꯫ ꯍꯤꯔꯣꯁꯤꯡꯗꯤ ꯃꯥꯡꯈ꯭ꯔꯦ, ꯀꯔꯝ ꯀꯔꯝ ꯆꯠꯈ꯭ꯔꯕꯅꯣ ꯈꯪꯗ꯭ꯔꯦ꯫ ꯉꯁꯤꯒꯤ ꯃꯊꯦꯜꯁꯦ ꯃꯍꯤ ꯉꯥꯛꯇꯅꯤ꯫ ꯁꯤꯅ ꯉꯁꯥꯏꯒꯤ ꯑꯩꯈꯣꯏꯒꯤ ꯑꯟꯃꯔꯨ ꯍꯥꯏꯕ ꯃꯅꯥꯗꯨꯒ ꯌꯦꯟꯒ ꯁꯤꯡꯖꯨ꯫ ꯑꯗꯣ ꯁꯤꯁꯤꯅ ꯄꯣꯡ ꯍꯋꯥꯏ ꯁꯤꯡꯖꯨ꯫ ꯄꯣꯡ ꯍꯋꯥꯏ ꯁꯤꯡꯖꯨ꯫ ꯁꯤꯡꯖꯨ ꯉꯥꯛꯇ ꯉꯥꯏꯔꯦ꯫ ꯁꯤꯗꯅꯅꯦ, ꯁꯤꯅ ꯁꯥꯝꯕ꯫ ꯁꯥꯝꯕꯗꯣ ꯁꯤ ꯂꯩꯔꯦ꯫ ꯑꯗꯨꯒ ꯁꯣꯝ ꯃꯈꯥꯗ ꯉꯁꯥꯏ ꯁꯧꯒ꯭ꯔꯤ ꯁꯤ ꯂꯩꯔꯦ꯫ ꯑꯗꯨꯒ ꯗꯁꯀꯨꯁꯇꯣ, ꯁ꯭ꯀꯣꯁꯇꯣ ꯆꯝꯐꯨꯠ꯫ ꯑꯗꯨꯒ ꯉꯥꯅꯨ ꯊꯣꯡꯕ ꯁꯤ ꯂꯩꯔꯦ꯫ ꯁꯤ ꯂꯩꯔꯦ ꯁꯤꯅ꯫ ꯅꯩꯊꯔꯗꯕꯅꯤ ꯁꯤꯗꯤ꯫ ꯑꯗꯣ ꯀꯣꯠꯅꯕ ꯑꯃꯒ ꯋꯥꯠꯂꯤ꯫ ꯀꯩꯅꯣꯗꯣ, ꯁꯥ ꯃꯔꯣꯏꯅꯦ, ꯄꯤꯔꯨꯛꯅꯦ, ꯑꯗꯨꯒ ꯅꯣꯡꯁꯨ ꯇꯥꯔꯛꯑꯦ꯫ ꯑꯁ, ꯒꯥꯔꯤꯗꯤ ꯄꯩꯔꯦ ꯃꯌꯥꯝ꯫ ꯉꯁꯤꯒꯤ ꯃꯇꯥꯡꯗ ꯍꯥꯏꯐꯦꯠ ꯉꯥꯡꯈ꯭ꯔꯣ꯫ ꯔꯝꯗ ꯅꯇꯩ ꯊꯥ ꯏꯃꯤ ꯎꯛꯂꯨꯡꯂꯤ꯫ ꯑꯁꯤꯗꯀꯣ ꯑꯩꯈꯣꯏ ꯇꯥꯡꯈꯨꯜ ꯇꯥꯡꯈꯨꯜ ꯃꯔꯣꯟ ꯈꯪꯕ ꯃꯥꯜꯂꯤꯗ꯫ ꯑꯣ, ꯊꯥꯔꯣꯅꯦ, ꯁꯛꯂꯣꯅꯦ, ꯇꯥꯔꯒꯦꯅꯦ꯫ ꯁꯛꯂꯒ꯫ ꯈꯃꯪ ꯈꯃꯪꯂꯤ, ꯌꯥꯡꯗ ꯌꯥꯡꯗꯅ꯫ ꯑꯌꯥꯋꯦ꯫ ꯅꯤꯉꯣꯜ ꯃꯋꯥ, ꯑꯁꯣꯝꯗꯒꯤ ꯂꯧꯁꯪꯗꯩ ꯂꯩꯈꯤꯕ ꯅꯤꯉꯣꯜ ꯃꯋꯥ, ꯊꯣꯛꯄꯤꯔꯛꯑꯣ꯫ ꯏꯇꯩ ꯇꯣꯝꯕ, ꯂꯥꯛꯑꯣ꯫ ꯆꯥꯛ ꯂꯥꯝꯃꯦ꯫ ꯌꯥꯔꯣꯏꯅꯦ꯫ ꯂꯥꯏ ꯃꯆꯥ ꯑꯣꯏꯔꯁꯨ ꯍꯂꯨꯃꯥꯟꯒꯤ ꯃꯆꯥ ꯃꯥꯟꯕꯧ꯫ ꯍꯜꯂꯣ꯫ ꯍꯂꯨꯃꯥꯟ꯫ ꯂꯥꯏꯒꯤ ꯃꯆꯥ ꯑꯣꯏꯔꯁꯨ, ꯂꯥꯏ ꯑꯣꯏꯔꯁꯨ ꯍꯂꯨꯃꯥꯟ ꯂꯥꯏ꯫ ꯍꯂꯨꯃꯥꯟ꯫ ꯍꯂꯨꯃꯥꯟ꯫ ꯍꯂꯨꯃꯥꯟ ꯂꯥꯏ꯫ ꯍꯥ? ꯍꯂꯨꯃꯥꯟ꯫ ꯍꯂꯨꯃꯥꯟ꯫ ꯍꯧꯖꯤꯛ ꯀꯟꯅ ꯂꯥꯛꯅꯔꯤꯀꯣ꯫ ꯈꯥꯡ ꯄꯥꯏꯔꯒ ꯂꯥꯛꯅꯔꯤ ꯃꯌꯥꯝ ꯑꯃ꯫ ꯌꯦꯟ ꯁꯤꯡꯖꯨꯁꯤ ꯂꯩꯔꯦ꯫ ꯇꯦꯁ ꯇꯧꯒꯦ ꯑꯍꯥꯟꯕꯒꯤ ꯈꯨꯂꯥꯡ ꯈꯥꯡ꯫ ꯂꯣꯏꯅ ꯁꯨꯅ ꯍꯥꯞꯀꯦꯀꯣ꯫ ꯁꯤ ꯂꯩꯔꯦ꯫ ꯃꯩ ꯇꯥꯔꯦ꯫ ꯁꯤꯒ ꯆꯥꯅꯕꯀꯣ꯫ ꯂꯩꯉꯣꯏ ꯀꯣꯛꯐꯝꯅꯦ꯫ ꯅꯍꯥꯟ ꯑꯩꯈꯣꯏ ꯕꯣꯂꯦꯔꯣꯁꯨ ꯁꯨꯃꯥꯏꯅ ꯇꯥꯔꯤꯅꯤ꯫ ꯃꯅꯤꯡ ꯍꯜꯂꯣ, 4x4 ꯄꯥꯜꯂꯒ ꯇꯞꯅ ꯍꯜꯂꯣ꯫ ꯇꯞꯅ ꯍꯜꯂꯣ, ꯇꯞꯅ꯫ ꯃꯥ ꯉꯁꯥꯏ ꯒꯤꯌꯥꯔ ꯆꯪꯗꯕꯩꯅꯦꯕ꯫ ꯀꯥꯡꯂꯨ ꯀꯄꯨꯡ ꯀꯐꯥꯟ ꯆꯤꯡꯉꯥꯏ꯫ ꯍꯥꯏꯅ ꯂꯩꯒꯁꯤ ꯁꯍꯩꯔꯥ꯫ ꯀꯩꯅꯣ ꯈꯨꯃꯥꯎꯗ ꯄꯥꯝ ꯂꯩꯌꯦꯕ꯫ ꯊꯣꯡꯕ ꯊꯥꯛꯄꯗꯤ ꯑꯍꯟꯁꯤꯡ, ꯑꯩꯒꯤ ꯏꯊꯛ ꯊꯣꯡꯕ ꯏꯌꯥꯝꯕꯁꯤꯡ, ꯃꯣꯏꯅ ꯂꯣꯏꯅ ꯊꯣꯡꯖꯔꯒꯁꯨ, ꯁꯦꯕꯥ, ꯏꯟꯖꯥꯡ ꯍꯥꯞꯄ ꯈꯣꯠꯄꯗꯨꯗꯤ ꯑꯩꯅ ꯑꯗꯨꯝ ꯅꯤꯉꯣꯜ ꯃꯋꯥꯗꯒꯤ ꯑꯉꯥꯡ ꯑꯣꯏꯔꯕꯅꯤꯅ ꯑꯩꯅ ꯑꯗꯨꯝ ꯁꯦꯕꯥ ꯇꯧꯔꯦ꯫ ꯆꯥꯛꯈꯩꯅ ꯅꯨꯄꯤꯈꯩꯅ ꯇꯧꯔꯦ, ꯑꯗꯣ ꯏꯟꯖꯥꯡꯅ ꯑꯩꯅ ꯑꯣꯏꯅ ꯍꯥꯞꯆꯔꯦ꯫ ꯁꯨꯃꯥꯏꯅ ꯇꯧꯔꯒ ꯌꯥꯝꯅ ꯍꯥꯎꯅ ꯆꯥꯅꯕꯒꯤ ꯃꯑꯣꯡꯗ ꯂꯣꯏꯅ ꯅꯥꯟꯅ ꯁꯦꯝꯃꯒ ꯍꯧꯖꯤꯛꯇꯤ ꯆꯥꯕꯒꯤ ꯑꯃꯨꯛ ꯌꯦꯡꯃꯤꯟꯅꯔꯁꯤ꯫ ꯀꯔꯤ ꯐꯖꯔꯨꯃꯪꯗ ꯈꯨꯜ ꯑꯄꯨꯟꯕ ꯃꯌꯥꯝ ꯑꯃ ꯅꯨꯡꯇꯤꯒꯤ ꯂꯦꯞꯇꯦ꯫ ꯑꯗꯣ ꯑꯩꯈꯣꯏ ꯏꯆꯤꯟ ꯏꯅꯥꯎ ꯃꯌꯥꯝ ꯄꯨꯟꯕ ꯅꯣꯡꯃꯇꯪ ꯆꯠꯁꯦ ꯍꯥꯏꯕꯁꯤꯗ ꯀꯔꯤ ꯌꯥ, ꯌꯥ꯫ ꯑꯩ ꯑꯇ ꯅꯥꯎꯄꯤ ꯈꯨꯠ ꯄꯨꯏ꯫ ꯌꯥꯎꯕ ꯌꯥꯗꯦ꯫ ꯃꯈꯨꯝ ꯀꯥꯏ ꯊꯝꯈ꯭ꯔꯒꯦ? ꯑꯥꯗ ꯂꯩꯔꯝꯃꯅꯤ꯫ ꯏꯟꯖꯥꯡ ꯃꯍꯥꯎ ꯀꯃꯥꯏꯅ ꯇꯧꯕ꯭ꯔꯥꯅ? ꯃꯍꯥꯎꯗꯣ, ꯃꯥꯏꯗꯣ ꯇꯦꯁ ꯇꯧꯋꯣ꯫ ꯌꯥꯔꯦ꯫ ꯃꯁꯤ ꯄꯨꯖꯥꯔꯤꯁꯤꯗꯤ꯫ ꯉꯁꯤꯒꯤ ꯑꯩꯈꯣꯏꯒꯤ ꯁꯥꯒꯩ ꯂꯣꯏꯅ ꯄꯨꯟꯕꯁꯤꯗ ꯑꯩꯈꯣꯏ ꯇꯥꯃꯣ ꯗꯥꯏꯔꯥꯝꯅ ꯉꯁꯤꯒꯤ ꯀꯨꯛꯅꯤ, ꯀꯨꯛ ꯑꯣꯏꯅ ꯇꯧꯕꯤꯔꯦ꯫ ꯑꯗꯣ ꯃꯊꯪꯗ ꯁꯨꯃꯥꯏꯅ ꯌꯨꯝꯁꯤꯒꯤ ꯌꯨꯝꯕꯨ, ꯂꯧꯁꯤꯒꯤ ꯂꯧꯄꯨ ꯂꯩꯔꯦ꯫ ꯑꯗꯣ ꯑꯩꯈꯣꯏ ꯁꯤꯒꯤ ꯅꯤꯉꯣꯜ ꯃꯋꯥꯗ ꯈ꯭ꯋꯥꯏꯗꯒꯤ ꯑꯍꯟ ꯁꯣꯝꯗ ꯂꯩꯔꯦꯀꯣ꯫ ꯑꯗꯨꯒ ꯃꯊꯪꯗꯅ ꯁꯣꯝꯗ ꯂꯩꯔꯦ ꯀꯣꯀꯣ꯫ ꯃꯊꯪꯗ ꯉꯁꯤꯒꯤ ꯑꯣꯏꯅꯅꯤꯀꯣ, ꯃꯊꯪꯗ ꯑꯥꯗ ꯂꯩꯔꯦ꯫ ꯏꯁꯤꯡ ꯌꯥꯝ ꯃꯦꯟ ꯒ꯭ꯌꯥꯟ ꯇꯥꯅ ꯊꯛꯏ꯫ ꯑꯗꯨ ꯃꯊꯪꯗ ꯁꯣꯝꯗ ꯑꯩꯈꯣꯏ ꯏꯌꯥꯝꯕ ꯁꯣꯝꯗ ꯂꯩꯔꯦ꯫ ꯃꯊꯪꯗ ꯁꯣꯝꯗ ꯂꯩꯔꯦ꯫ ꯃꯊꯪꯗ ꯍꯧꯖꯤꯛꯀꯤ ꯑꯣꯏꯅꯗꯤ ꯑꯩ ꯑꯣꯏꯔꯦ꯫ ꯑꯗꯣ ꯃꯊꯪꯗꯕꯨꯗꯤ ꯑꯣꯏꯗꯧ ꯂꯩꯔꯦ꯫ ꯏꯟꯖꯥꯡ ꯌꯥꯝ ꯂꯩ, ꯆꯥꯛꯁꯨ ꯌꯥꯝꯅ ꯂꯩ꯫ ꯆꯥꯛ ꯆꯥꯕ ꯍꯧꯅꯔꯣ꯫ ꯃꯍꯥꯎ ꯀꯃꯥꯏꯅ ꯇꯧꯒꯦ? ꯆꯥꯕ ꯍꯧꯔꯣ, ꯍꯧꯔꯣ꯫ ꯇꯣꯉꯥꯟꯕꯅꯤ ꯅꯣꯏ꯫ ꯑꯗꯥꯡ, ꯆꯥꯕ ꯍꯧꯔꯣ꯫ ꯐꯛꯁꯥꯡꯁꯤꯗ꯫ ꯃꯇꯥꯡꯁꯤ ꯊꯤꯠꯍꯧꯗ꯭ꯔꯗꯤ ꯏꯁꯥꯁꯦ ꯁꯣꯟꯖꯍꯧꯔꯅꯤ꯫ ꯐꯔꯦ, ꯐꯔꯦ, ꯆꯥꯔꯣ, ꯆꯥꯔꯣ, ꯑꯩꯁꯨ ꯆꯥꯔꯒꯦꯀꯣ꯫ ꯁꯣꯝꯗꯁꯨ ꯆꯥꯛ ꯏꯟꯖꯥꯡ ꯀꯟꯅ ꯊꯣꯡꯅꯔꯤ꯫ ꯑꯩꯁꯨ ꯆꯥꯕ ꯍꯧꯔꯒꯦ꯫ ꯃꯍꯥꯎ ꯀꯃꯥꯏꯅ ꯇꯧꯒꯦ? ꯍꯥꯎꯕ꯭ꯔꯥ? ꯑꯗꯣ, ꯍꯥꯎꯕ꯭ꯔꯥ? ꯉꯁꯥꯏ ꯌꯦꯟ ꯃꯦꯠꯄꯗꯣ꯫ ꯑꯗꯨ ꯉꯁꯤꯅ ꯁꯤꯡꯖꯨ꯫ ꯄꯣꯡ ꯍꯋꯥꯏ ꯃꯦꯠꯄ꯫ ꯍꯥꯎꯋꯦ꯫ ꯑꯗꯨ ꯃꯌꯥꯝ ꯆꯥꯕꯒꯤ ꯄꯨꯂꯞ ꯑꯃꯨꯛ ꯌꯦꯡꯃꯤꯟꯅꯔꯁꯦ꯫ ꯆꯥꯕꯒꯤ ꯇꯥꯏꯃꯤꯡ ꯌꯧꯁꯤꯜꯂꯛꯄꯗ ꯃꯥ ꯃꯥꯒꯤ ꯑꯄꯥꯝ ꯑꯄꯥꯝꯕ, ꯃꯥꯅ ꯀꯣꯟꯅꯖꯕ, ꯑꯗꯣ ꯃꯥꯅ ꯑꯣꯛꯆꯕ ꯆꯥꯡꯗꯣ ꯂꯧꯊꯅꯔꯒ ꯐꯖꯅ ꯐꯨꯗꯠꯅꯔꯦ꯫ ꯏꯟꯖꯥꯡ ꯍꯥꯎꯇꯦ, ꯃꯊꯦꯜ ꯍꯥꯎꯇꯦ ꯍꯥꯏꯕ ꯀꯅꯥꯝ ꯐꯥꯎ ꯌꯥꯎꯗꯦ꯫ ꯃꯥꯒꯤ ꯃꯥꯒꯤ ꯄꯦꯟꯅꯕ, ꯑꯗꯣ ꯄꯨꯛꯅꯤꯡ ꯋꯥꯈꯜ ꯅꯨꯡꯉꯥꯏꯅ ꯆꯍꯤ ꯑꯃꯒꯤ ꯁꯨꯃꯥꯏꯅ ꯂꯥꯛꯄꯗ ꯍꯥꯎꯅ ꯆꯥꯃꯤꯟꯅꯕ, ꯃꯊꯪ ꯆꯍꯤꯒꯤꯁꯨ ꯂꯥꯛꯀꯗꯧꯔꯦ, ꯑꯗꯨꯀꯥꯟꯗꯁꯨ ꯑꯃꯨꯛ ꯄꯨꯟꯅ ꯌꯦꯡꯃꯤꯟꯅꯁꯤ꯫ ꯍꯣꯃꯣꯅ ꯋꯥ ꯉꯥꯡꯕ ꯁꯥꯔꯛꯀꯅꯣ꯫ ꯅꯨꯄꯤ ꯑꯣꯏꯔ ꯅꯨꯄꯤ ꯊꯣꯛꯑ ꯂꯥꯛꯑꯣ, ꯅꯨꯄꯥ ꯑꯣꯏꯔ ꯅꯨꯄꯥ ꯊꯣꯛꯑ ꯂꯥꯛꯑꯣ꯫ ꯊꯤꯅ ꯀꯟꯇꯝ ꯃꯥꯂꯩ ꯃꯥꯂꯩꯔꯤ꯫ ꯊꯤꯅ ꯀꯟꯇꯝ ꯀꯂꯣꯂꯩ ꯃꯥꯂꯩꯔꯤ꯫ ꯂꯥꯎꯂꯅꯨ ꯈꯤꯗꯨꯅ ꯉꯥꯏꯂꯩ ꯀꯧꯔꯝꯔꯩꯌꯣ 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 ꯀꯧꯔꯝꯔꯩꯌꯣ꯫ ꯁꯣꯝꯗ, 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 ꯁꯣꯝꯗ꯫ ꯑꯩꯈꯣꯏ ꯆꯥꯕ ꯂꯣꯏꯔꯦ ꯍꯧꯖꯤꯛ꯫ ꯄꯨꯡꯂꯣꯏ ꯂꯣꯏꯔꯦ, ꯖꯒꯣꯏ ꯁꯥꯕ ꯈꯔꯁꯨ ꯌꯥꯎꯈ꯭ꯔꯦ꯫ ꯑꯗꯣ ꯁꯨꯃꯥꯏꯅ ꯆꯍꯤ ꯆꯍꯤꯒꯤ ꯄꯨꯟꯕ ꯑꯣꯏꯅ ꯇꯧꯏ꯫ ꯃꯊꯪ ꯆꯍꯤꯗꯗꯤ ꯂꯣꯀꯦꯁꯟꯁꯦ ꯈꯔ ꯆꯦꯟꯖ ꯇꯧꯒꯗꯧꯔꯤ꯫ ꯖꯒꯥ ꯁꯤꯗꯒꯤ ꯍꯦꯟꯅ ꯐꯖꯕ ꯖꯒꯥ ꯂꯩ꯫ ꯑꯗꯣ ꯍꯧꯖꯤꯛ ꯑꯣꯏꯅꯗꯤ ꯆꯠꯄꯁꯦ ꯈꯤꯇꯪ ꯂꯥꯞꯄꯒꯤꯀꯣ, ꯆꯪꯕ ꯉꯝꯗꯕ, ꯆꯠꯂꯒ ꯑꯍꯤꯡ ꯂꯦꯛꯇ ꯌꯥꯔꯣꯏꯗꯕ, ꯑꯗꯨꯒꯤ ꯐꯔꯛ ꯇꯥꯕꯩꯅꯤ꯫ ꯃꯊꯪꯗꯗꯤ ꯁꯤꯗꯒꯤ ꯍꯦꯟꯅ ꯅꯨꯡꯉꯥꯏꯕ ꯖꯒꯥꯗ ꯑꯣꯏꯅ ꯄꯨꯟꯖꯔꯛꯀꯦ꯫ ꯉꯁꯤꯗꯤ ꯍꯨꯃꯥꯡꯁꯨ ꯐꯖꯅ ꯊꯣꯛꯈ꯭ꯔꯦ, ꯂꯪꯈꯠꯂꯦ꯫ ꯅꯦꯛꯁ ꯕ꯭ꯂꯣꯛꯇ ꯑꯃꯨꯛ ꯊꯦꯡꯅꯔꯁꯤ꯫ ꯃꯌꯥꯝ ꯉꯁꯤꯒꯤꯗꯤ ꯁ꯭ꯋꯥꯏꯗ ꯑꯗꯨꯝ ꯀꯥꯏꯅꯔꯁꯤꯀꯣ꯫ ꯕꯥꯏ ꯕꯥꯏ꯫ ꯉꯁꯤꯒꯤ ꯑꯣꯏꯅꯗꯤ ꯁ꯭ꯋꯥꯏꯁꯤꯗ ꯑꯗꯨꯝ ꯀꯥꯏꯅꯔꯁꯤ꯫ ꯃꯊꯪ ꯕ꯭ꯂꯣꯛꯇ ꯑꯃꯨꯛ ꯊꯦꯡꯅꯔꯁꯤ꯫